But I think it is the longest underground in Moscow, and it is very famous and popular. It's very beautiful. It's fact. Yes. It's very, very longest. Yes, it is the longest, you know, maybe in the world. So I will show you. So this is the front side that we are approaching, and it is very long. Now we are moving. So you can see it is very, very beautiful. How many meters? Сколько метров? 200. ꯑꯩꯈꯣꯏ ꯍꯧꯖꯤꯛ ꯄ꯭ꯂꯦꯠꯐꯣꯝꯗꯒꯤ ꯊꯣꯛꯂꯛꯑꯦ꯫ ꯃꯥꯡꯗ ꯆꯠꯂꯤꯁꯦ ꯃꯥꯏ ꯃꯆꯥꯅꯨꯄꯥ, ꯑꯩꯒꯤ ꯃꯔꯨꯞ ꯕ꯭ꯂꯗꯤꯁꯂꯞ ꯀꯧꯏ, ꯃꯣꯁꯀꯣꯗꯒꯤ ꯃꯥꯏ ꯃꯆꯥꯅꯨꯄꯥꯅꯤ꯫ ꯑꯗꯨꯒ ꯃꯥꯅꯦ ꯑꯥꯗ ꯕꯦꯒ ꯆꯤꯡꯉ ꯆꯠꯂꯤꯁꯤꯅ꯫ ꯑꯗꯨꯅ ꯃꯈꯣꯏ ꯑꯅꯤꯒ ꯑꯩꯒ ꯑꯩꯈꯣꯏ ꯑꯍꯨꯝꯁꯦ ꯉꯁꯤ, ꯉꯁꯥꯏ ꯑꯌꯨꯛꯇꯒꯤ ꯍꯥꯏꯇꯥꯔꯦ, ꯃꯣꯁꯀꯣ ꯃꯅꯨꯡꯁꯦ ꯀꯣꯏꯕ ꯄꯨꯕꯤꯔꯦ ꯃꯣꯏ ꯑꯅꯤꯅ꯫ ꯑꯩꯈꯣꯏ ꯑꯍꯨꯝꯁꯤ ꯆꯠꯂꯦ꯫ ꯑꯗꯨꯒ ꯐꯣꯇꯣꯒ ꯃꯌꯥꯝ ꯑꯃ ꯀꯥꯞꯄꯛꯏ ꯃꯣꯏꯒ, ꯑꯇꯣꯞ ꯑꯇꯣꯞꯄ ꯃꯐꯝ ꯈꯔ ꯂꯥꯞꯄꯗꯁꯨ ꯑꯗꯨꯝ ꯆꯠꯂꯨꯔꯦ꯫ ꯑꯗꯨꯒ ꯐꯨꯠꯕꯣꯜ ꯁ꯭ꯇꯦꯗꯤꯌꯝ ꯍꯧꯖꯤꯛꯁꯤ ꯀꯩꯅꯣꯅꯤ, ꯋꯥꯔꯜ ꯀꯞꯀꯤ ꯃꯇꯝꯅꯤꯅ ꯍꯧꯖꯤꯛꯁꯦ ꯑꯩꯈꯣꯏ ꯐꯨꯠꯕꯣꯜ ꯁ꯭ꯇꯦꯗꯤꯌꯝꯁꯨ ꯌꯦꯡꯕ ꯆꯠꯂꯨꯏꯌꯦꯕ꯫ ꯑꯗꯨꯒ ꯃꯣꯏꯅ ꯑꯩꯉꯣꯟꯗ ꯑꯩꯈꯣꯏꯒꯤ ꯋꯥꯔꯜ ꯀꯞꯀꯤ ꯈꯨꯗꯣꯜ ꯑꯃꯁꯨ ꯄꯤꯔꯛꯑꯦ꯫ ꯑꯗꯨꯒ ꯑꯩꯈꯣꯏꯁꯤ ꯍꯧꯖꯤꯛꯅꯕꯨ ꯄ꯭ꯂꯦꯠꯐꯣꯝꯗꯒꯤ ꯁꯣꯔꯣꯛꯂꯣꯝꯗ ꯀꯥꯈꯠꯂꯒ ꯑꯩꯈꯣꯏꯁꯤ ꯑꯃꯨꯛ ꯆꯠꯇꯣꯏꯅꯤ꯫ ꯑꯩꯒꯤ ꯑꯦꯌꯥꯔꯄꯣꯔꯠ ꯂꯣꯝꯗ ꯑꯃꯨꯛ ꯆꯠꯇꯣꯏꯅꯤ꯫ ꯑꯗꯨꯒꯤ ꯑꯩꯈꯣꯏ ꯍꯧꯖꯤꯛ ꯃꯦꯇ꯭ꯔꯣ, ꯃꯣꯁꯀꯣ ꯃꯦꯇ꯭ꯔꯣꯗꯒꯤ ꯍꯧꯖꯤꯛ ꯑꯩꯈꯣꯏ ꯀꯨꯝꯊꯔꯒ ꯑꯩꯈꯣꯏ ꯍꯧꯖꯤꯛ ꯁꯣꯔꯣꯛꯂꯣꯝꯗꯅꯤ ꯀꯥꯈꯠꯂꯛꯀꯗꯣꯏꯁꯦ꯫ ꯃꯤꯇꯔ 300ꯃꯨꯛꯅꯦ ꯍꯧꯖꯤꯛ ꯀꯥꯈꯠꯇꯣꯏꯁꯦ꯫ ꯃꯇꯝ ꯌꯥꯝ ꯆꯪꯒꯅꯤ ꯀꯥꯈꯠꯄꯁꯦ꯫ وعليكم السلام ورحمة الله. Нормально. Мусульман. ꯀꯅꯥꯅꯣ ꯃꯨꯁꯂꯤꯝ ꯅꯨꯄꯥ ꯑꯃ ꯑꯩꯉꯣꯟꯗ ꯁꯂꯥꯝ ꯇꯧꯁꯤꯜꯂꯛꯑꯦ꯫ ꯑꯩ ꯎꯕ ꯀꯥꯟꯗ ꯃꯨꯁꯂꯤꯝꯅꯦꯕ ꯈꯪꯕ ꯃꯥꯜꯂꯦ꯫ ꯃꯅꯨꯡꯁꯤ ꯌꯥꯝ ꯃꯝꯃꯦ, ꯃꯩꯒꯁꯤ ꯊꯥꯟꯗ꯭ꯔꯗꯤ ꯄꯨꯡꯃꯝ ꯃꯝꯒꯅꯤ꯫ ꯃꯩꯁꯤꯅ ꯉꯥꯜꯍꯟꯕꯒꯤ ꯋꯥꯅꯤ ꯃꯅꯨꯡꯁꯤ ꯇꯧꯔꯤꯁꯦ꯫ ꯑꯁ, ꯌꯥꯝ ꯁꯥꯡꯉꯤ ꯃꯁꯤꯒꯤ ꯀꯩꯅꯣꯁꯦ꯫ ꯑꯩꯅ ꯍꯪꯕꯗ ꯃꯤꯇꯔ 300ꯃꯨꯛ ꯂꯨꯏ ꯍꯥꯏ꯫ ꯃꯣꯏ ꯄ꯭ꯂꯦꯠꯐꯣꯝ ꯂꯩꯔꯤꯁꯤ, ꯂꯩꯅꯨꯡꯗ ꯇ꯭ꯔꯦꯟ ꯆꯦꯟꯈ꯭ꯔꯤꯁꯦ ꯃꯊꯛꯇꯒꯤ ꯑꯣꯟꯕꯗ꯫ ꯁꯤ ꯉꯁꯥꯏꯗꯩ ꯂꯦꯞꯇꯕꯤ ꯀꯥꯔꯛꯏꯁꯦ, ꯂꯣꯏꯕ ꯅꯥꯏꯗ꯭ꯔꯤꯁꯦ꯫ ꯌꯥꯝ ꯋꯥꯡꯉꯦꯕ꯫ ꯍꯧꯖꯤꯛ ꯃꯊꯛ ꯌꯧꯗꯣꯔꯦ ꯑꯩꯈꯣꯏ꯫ ꯄ꯭ꯂꯦꯠꯐꯣꯝꯁꯤ ꯃꯊꯛꯇ ꯌꯧꯈꯠꯂꯛꯑꯦ, ꯍꯧꯖꯤꯛ ꯌꯧꯈꯠꯂꯛꯑꯦ꯫ ꯁꯣꯔꯣꯛꯀꯤ ꯃꯄꯥ ꯌꯧꯔꯦ꯫ ꯁꯤꯗꯒꯤ ꯑꯩꯈꯣꯏꯒꯤ, ꯃꯣꯏꯒꯤ ꯀꯥꯔꯗ ꯑꯃ ꯄꯤ, ꯑꯗꯨꯒꯤ ꯕꯥꯔꯀꯣꯗꯇꯣ, QR code ꯍꯥꯏꯇꯥꯔꯦ, ꯑꯗꯨ ꯊꯝꯃꯒ ꯁꯤ ꯂꯥꯟꯊꯣꯛꯀꯗꯣꯏꯅꯤ꯫ ꯑꯩꯈꯣꯏ ꯗꯦꯜꯂꯤꯗ ꯇꯧꯕ ꯑꯗꯨꯒꯨꯝꯕꯅꯤ꯫ ꯆꯞ ꯃꯥꯟꯅꯩ ꯃꯣꯏꯒꯤ ꯃꯦꯇ꯭ꯔꯣꯒꯤ ꯊꯣꯛꯄ ꯈꯣꯠꯄꯒꯤ ꯃꯑꯣꯡꯁꯤꯁꯨ꯫ ꯑꯗꯨꯒ ꯍꯧꯖꯤꯛ ꯑꯩꯈꯣꯏꯅ ꯆꯠꯇꯣꯏꯁꯦ, ꯑꯩꯒꯤꯗꯤ ꯑꯦꯌꯥꯔꯄꯣꯔꯠ ꯂꯣꯝ ꯆꯠꯀꯗꯕꯅꯤ, ꯃꯣꯏ ꯑꯅꯤꯅ ꯂꯩꯍꯧꯗꯣꯏꯅꯤ꯫ ꯁꯤꯗꯒꯤ ꯁꯣꯔꯣꯛꯅꯤ ꯁꯤꯁꯤꯅ ꯃꯌꯥꯝ ꯆꯠꯅꯔꯤꯁꯦ꯫ ꯑꯩꯈꯣꯏ ꯑꯁꯣꯝ ꯋꯥꯡꯃꯗ ꯂꯥꯟꯊꯣꯛꯀꯗꯕꯅꯤ, ꯑꯗꯨꯅ ꯑꯩꯈꯣꯏ ꯂꯩꯅꯨꯡꯗ ꯁꯤꯗ ꯑꯩꯈꯣꯏꯒꯤ ꯁꯕꯋꯦ ꯍꯥꯏꯇꯥꯔꯦ, ꯂꯩꯕꯥꯛ ꯃꯅꯨꯡꯗ ꯃꯣꯏ ꯁꯦꯝꯕꯁꯤꯗ ꯑꯣꯏꯅ ꯀꯨꯝꯊꯔꯅꯤ꯫ ꯗꯣꯖ ꯍꯥꯏꯁꯦ ꯑꯩꯈꯣꯏꯒꯤ ꯔꯁꯤꯌꯥ ꯃꯔꯣꯜꯗ ꯅꯣꯡ ꯍꯥꯏꯔꯤꯅꯤ꯫ ꯑꯗꯣ ꯅꯣꯡꯗꯨ ꯈꯔ ꯌꯥꯝꯅꯗꯤ ꯅꯠꯇꯕ, ꯅꯣꯡꯀꯨꯞ ꯈꯔ ꯍꯥꯏꯌꯦ, ꯑꯗꯨꯅꯤ꯫ ꯊꯨꯅ ꯂꯥꯛꯑꯣ ꯍꯥꯏꯅꯤ ꯑꯩꯉꯣꯟꯗ꯫